ꯀꯔꯤꯅꯣꯕ? ꯅꯣꯏꯒꯤ ꯊꯃꯣꯏꯗꯣ ꯀꯔꯤꯅꯣꯕ? ꯅꯣꯏꯁꯦ ꯑꯁꯦꯡꯕ, ꯅꯣꯏꯁꯦ ꯂꯥꯟꯃꯤ ꯅꯠꯇꯦ, ꯅꯣꯏꯁꯦ ꯀꯔꯤꯅꯣ ꯈꯪꯕ꯭ꯔꯥ? ꯅꯣꯏꯁꯦ ꯑꯙꯥ ꯃꯣꯔꯥꯅꯤ꯫ ꯅꯣꯏꯒꯤ ꯊꯕꯛ, ꯅꯣꯏꯁꯦ ꯄꯨꯔꯥ ꯑꯙꯥ ꯃꯣꯔꯥꯅꯤ ꯈꯪꯕ꯭ꯔꯥ? ꯅꯣꯏꯁꯦ ꯀꯔꯤ ꯇꯧꯅꯤ ꯈꯪꯕ꯭ꯔꯥ? ꯑꯩꯈꯣꯏꯒꯤ ꯃꯩꯇꯩ ꯏꯃꯥ ꯏꯕꯦꯜꯁꯤꯡꯒꯅꯦ ꯐꯅꯦꯛ ꯁꯨꯞꯄꯨ, ꯀꯨꯀꯤ ꯁꯛꯊꯨ ꯁꯥ, ꯐꯅꯦꯛ ꯁꯨꯞꯄꯨ꯫ ꯑꯗꯨꯒꯤ ꯃꯇꯤꯛ ꯆꯞ ꯆꯥꯕ ꯃꯤ ꯉꯥꯛꯇꯅꯤ ꯈꯪꯕ꯭ꯔꯥ? ꯏꯆꯤꯟ ꯏꯅꯥꯎ ꯃꯌꯥꯝ ꯈꯨꯔꯨꯝꯖꯔꯤꯀꯣ꯫ ꯑꯩꯒꯤ ꯃꯤꯡ ꯀꯤꯁꯟ ꯏꯔꯣꯝꯀꯣ꯫ ꯑꯩ ꯇꯁꯦꯡꯅ ꯑꯩꯈꯣꯏꯒꯤ ꯍꯟꯗꯛ ꯑꯣꯏꯔꯤꯕ ꯑꯩꯈꯣꯏꯒꯤ ꯖꯤꯔꯤꯕꯥꯝꯗ ꯊꯣꯛꯏꯕ ꯊꯧꯗꯣꯛ ꯃꯌꯥꯝꯁꯦ, ꯑꯉꯥꯡ ꯌꯥꯎ ꯌꯥꯎꯅ ꯃꯣꯏ ꯃꯤ ꯃꯉꯥ ꯇꯔꯨꯛ, ꯆꯍꯤ 8ꯇ ꯉꯥꯏꯔꯤꯕ ꯑꯉꯥꯡꯒ ꯌꯥꯎꯅ, ꯊꯥ 7, 8, ꯊꯥ 6ꯀꯤ ꯑꯉꯥꯡꯗꯁꯨ ꯌꯥꯎ ꯌꯥꯎꯅ ꯃꯣꯏꯅ ꯍꯟꯗꯛ ꯖꯤꯔꯤꯕꯥꯝꯗ ꯊꯣꯛꯏꯕ ꯊꯧꯗꯣꯛ ꯃꯌꯥꯝꯁꯦ, ꯀꯨꯀꯤꯅ ꯃꯣꯏꯅ ꯐꯥꯖꯤꯜꯂꯗꯨꯒꯤ ꯃꯔꯝꯗ ꯇꯁꯦꯡꯅ ꯌꯥꯝ ꯊꯤꯅ ꯅꯨꯡꯉꯥꯏꯇꯦ꯫ ꯀꯨꯀꯤꯒꯤ ꯃꯔꯝꯗ ꯚꯤꯗꯤꯑꯣꯁꯦ ꯁꯦꯝꯃꯨꯔꯒꯦ ꯑꯩꯅ ꯇꯧꯕꯅꯤꯀꯣ, ꯑꯗꯨ ꯌꯥꯗꯦ꯫ ꯑꯗꯨꯅ ꯑꯩ ꯉꯁꯤꯒꯤ ꯚꯤꯗꯤꯑꯣꯁꯤꯗꯤ ꯁ꯭ꯄꯦꯁꯦꯜꯂꯤ ꯑꯩꯈꯣꯏꯒꯤ ꯀꯨꯀꯤ ꯃꯌꯥꯝꯗꯅꯦ ꯑꯩꯅ ꯍꯪꯗꯣꯏꯕ ꯋꯥꯍꯪ ꯃꯌꯥꯝꯁꯦꯀꯣ, ꯀꯨꯀꯤ ꯃꯌꯥꯝꯗꯀꯣ꯫ ꯑꯗꯣ ꯑꯩ ꯍꯪꯉꯒꯦꯁꯦ꯫ ꯑꯩꯈꯣꯏꯒꯤ ꯀꯨꯀꯤ ꯅꯣꯏꯗꯅꯦꯀꯣ ꯑꯩ ꯍꯪꯉꯤꯁꯦꯀꯣ꯫ ꯅꯣꯏꯁꯦ ꯑꯩꯈꯣꯏꯒꯤ ꯀꯃꯥꯏꯅ ꯍꯥꯏꯅꯤ, ꯀꯩꯅꯣ, ꯂꯥꯟꯃꯤ ꯍꯥꯏꯁꯦ, ꯂꯥꯟꯃꯤꯁꯦ ꯀꯃꯥꯏꯅ ꯑꯣꯏꯔꯤꯅꯣ? ꯅꯣꯏ ꯂꯥꯟꯃꯤ ꯀꯃꯥꯏꯅ, ꯅꯣꯏꯗ ꯍꯥꯏꯗꯤ ꯂꯥꯟꯃꯤ ꯅꯠꯇꯦ, ꯅꯣꯏꯁꯦ ꯃꯤꯑꯣꯏꯕ ꯅꯠꯇ꯭ꯔꯅꯦꯀꯣ? ꯁꯤꯒꯤ ꯂꯥꯟ ꯁꯣꯛꯅꯕ ꯁꯣꯛꯅꯗꯕꯁꯦ ꯑꯁꯤ ꯁꯥꯏꯠ ꯑꯃꯗ ꯊꯝꯃꯒ ꯅꯣꯏꯁꯦ ꯃꯤꯑꯣꯏꯕ ꯑꯃꯅꯤꯀꯣ꯫ ꯑꯍꯥꯟꯕꯗ ꯅꯣꯏꯁꯦ ꯇꯥꯏꯕꯪ ꯃꯤ ꯑꯃꯅꯦꯕꯀꯣ, ꯂꯥꯏꯅ ꯁꯥꯔꯛꯄꯗꯀꯣ꯫ ꯍꯣꯏ, ꯅꯣꯏꯁꯦ ꯃꯑꯣꯡ ꯈꯔ ꯆꯥꯗꯅ ꯁꯥꯔꯛꯑꯦ, ꯑꯁꯤ ꯇꯣꯉꯥꯟꯕ ꯋꯥꯔꯤ ꯑꯃꯅꯤ꯫ ꯑꯗꯣ ꯃꯤꯑꯣꯏꯕꯗꯤ ꯃꯤꯑꯣꯏꯕ ꯑꯃꯅꯦꯕ ꯅꯣꯏꯁꯦꯀꯣ꯫ ꯅꯣꯏꯗ ꯅꯣꯏꯒꯤ ꯅꯕꯨꯛ ꯆꯦꯜꯗꯨꯗ ꯃꯤꯅꯨꯡꯁꯤ ꯅꯠꯇ꯭ꯔꯒꯅ ꯑꯉꯥꯡ ꯍꯥꯠꯄꯒꯤ ꯑꯃꯨꯛ ꯃꯍꯥꯛꯀꯤ ꯀꯩꯅꯣꯁꯦ ꯀꯃꯥꯏꯅ ꯂꯥꯛꯏꯅꯣꯕ? ꯑꯁꯤ ꯀꯃꯥꯏꯅ ꯀꯔꯤꯅꯣꯕ? ꯅꯣꯏꯒꯤ ꯊꯃꯣꯏꯁꯦ ꯀꯃꯥꯏꯅ ꯀꯜꯂꯤꯅꯣ? ꯅꯣꯏꯁꯦ ꯀꯩꯅꯣꯁꯦ, ꯐꯔꯦꯁꯦ, ꯅꯣꯏꯁꯦ ꯅꯨꯄꯥꯅꯤ, ꯐꯔꯦꯁꯦ, ꯂꯥꯟꯁꯦ ꯍꯧꯔꯦ꯫ ꯍꯟꯗꯛ ꯆꯍꯤ 2 ꯐꯥꯗꯣꯔꯦꯀꯣ, ꯇꯞ ꯇꯞꯅ ꯇꯧꯁꯜꯂꯛꯅꯀꯣ꯫ ꯐꯔꯦ, ꯁꯤ ꯀꯩꯁꯨꯝ ꯀꯩꯅꯣ ꯅꯠꯇꯦ, ꯅꯣꯏꯒꯤꯁꯨ ꯃꯤ ꯀꯣꯡꯒꯥꯏ ꯑꯃ ꯁꯤ, ꯑꯩꯈꯣꯏꯒꯤꯁꯨ ꯃꯤ ꯀꯣꯡꯒꯥꯏ ꯑꯃ ꯁꯤꯔꯤꯁꯦ ꯀꯩꯁꯨꯝ ꯅꯠꯇꯦ꯫ ꯁꯤꯗꯩꯁꯤꯗ ꯉꯔꯥꯡ ꯅꯍꯥꯟꯗꯁꯨ ꯑꯩꯈꯣꯏꯒꯤ ꯃꯩꯇꯩ ꯑꯅꯤ ꯂꯝꯕꯦꯟ ꯃꯥꯡꯈꯤꯕꯗꯩ ꯅꯣꯏꯅ ꯐꯥꯗꯅ ꯁꯤ ꯂꯩꯔꯤꯁꯦ, ꯅꯣꯏꯅ ꯐꯥꯗꯅ ꯈꯣꯠꯇꯅ ꯑꯗꯨꯃꯥꯏꯅ ꯇꯧꯔꯦꯀꯣ꯫ ꯅꯣꯏ ꯊꯥꯗꯣꯔꯛꯑꯦ, ꯊꯥꯗꯣꯔꯛꯏꯁꯦ ꯀꯔꯤꯒꯤꯅꯣ ꯊꯥꯗꯣꯔꯛꯏꯁꯦ? ꯃꯤꯅꯨꯡꯁꯤ ꯂꯩꯅ ꯊꯥꯗꯣꯔꯛꯄ ꯅꯠꯇꯦꯕꯀꯣ꯫ ꯑꯩꯈꯣꯏ ꯁꯣꯝꯗꯁꯨ ꯐꯣꯔꯁ ꯌꯥꯝ ꯇꯧꯕ, ꯑꯗꯣ ꯂꯣꯏꯔꯒ ꯑꯃꯨꯛ ꯃꯩꯇꯩ ꯃꯆꯥ ꯑꯅꯤ ꯊꯥꯔꯦꯅ ꯅꯣꯏ ꯀꯨꯀꯤ ꯇꯦꯔꯣꯔꯤꯁ ꯍꯥꯟꯅ ꯗ꯭ꯔꯒꯁꯀꯤ ꯀꯔꯕꯥꯔꯗ ꯐꯥꯕ ꯇꯔꯦꯠ ꯅꯤꯄꯥꯜꯅꯦꯕ ꯊꯥꯗꯣꯛꯏꯁꯦ, ꯅꯠꯇ꯭ꯔꯥ? ꯅꯣꯏ ꯃꯤꯅꯨꯡꯁꯤ ꯂꯩꯅꯗꯤ ꯊꯥꯗꯣꯛꯄ ꯅꯠꯇꯦꯕ꯫ ꯑꯁꯤꯗꯩꯁꯤꯗ ꯑꯃꯨꯛ ꯑꯩꯈꯣꯏꯗꯤ ꯃꯌꯥꯝ ꯊꯥꯗꯣꯛꯈꯤ, ꯃꯈꯜ ꯃꯈꯜ ꯑꯩꯈꯣꯏꯒꯤ ꯃꯩꯇꯩꯒꯤ ꯆꯥꯛ ꯍꯤꯟꯖꯥꯡ ꯃꯔꯨꯗ ꯄꯤꯖꯔꯒ ꯑꯗꯨꯃꯥꯏꯅ ꯊꯥꯗꯣꯏꯅꯦ꯫ ꯑꯗꯨ ꯂꯣꯏꯔꯒ ꯑꯃꯨꯛ ꯃꯣꯏꯅ ꯑꯃꯨꯛ ꯗ꯭ꯔꯣꯟ ꯕꯣꯝꯕꯤꯡ, ꯕꯣꯝ ꯇꯧꯔꯛꯄ ꯃꯌꯥꯝ ꯅꯣꯏ ꯈꯪꯉꯤꯗꯨꯅꯤꯀꯣ꯫ ꯑꯗꯨ ꯂꯣꯏꯔꯒ ꯍꯟꯗꯛ ꯖꯤꯔꯤꯕꯥꯝꯗ ꯉꯔꯥꯡ ꯅꯍꯥꯟ ꯑꯩꯈꯣꯏꯒꯤ CRPFꯀ ꯑꯩꯈꯣꯏꯒꯤ ꯀꯥꯞꯅꯅ ꯅꯣꯏꯒꯤ ꯀꯨꯀꯤ ꯁꯤꯔꯤꯕ ꯃꯌꯥꯝꯗꯣ, ꯀꯨꯀꯤ ꯁꯤꯔꯤꯕ ꯃꯌꯥꯝꯗꯣ, ꯑꯁꯤꯒꯤ ꯀꯩꯅꯣꯁꯦ, ꯅꯣꯏꯅ ꯀꯩꯅꯣꯁꯦ ꯀꯃꯥꯏ ꯍꯥꯏꯅꯤ, ꯂꯃꯟ ꯈꯨꯝꯕꯁꯦ ꯈꯨꯠꯂꯥꯏ ꯄꯥꯏꯕ ꯃꯁꯦꯜꯁꯦ ꯉꯝꯗꯅ, ꯀꯩꯁꯨꯁꯨ ꯃꯔꯥꯜ ꯂꯩꯖꯗ꯭ꯔꯕ ꯑꯍꯜ, ꯑꯉꯥꯡ, ꯑꯗꯨꯗ ꯅꯣꯏꯅ ꯑꯀꯪ ꯑꯔꯤ ꯁꯤꯔꯤꯁꯦ, ꯅꯣꯏꯁꯦ ꯀꯔꯤꯅꯣ? ꯅꯣꯏꯁꯦ ꯂꯥꯟꯃꯤ ꯑꯃꯔ? ꯅꯣꯏꯁꯦ ꯀꯩꯅꯣꯁꯦ, ꯈꯨꯠꯂꯥꯏ ꯄꯥꯏꯗꯕ ꯃꯤ ꯑꯗꯨꯗ ꯅꯣꯏꯅ ꯍꯥꯏꯗꯤ ꯐꯥꯖꯟ ꯄꯨꯟꯁꯤꯟꯗꯨꯔꯒ ꯍꯥꯠꯂꯤꯔ? ꯑꯗꯣ ꯅꯣꯏꯁꯦ ꯄꯥꯡꯒꯟ ꯄꯨꯊꯣꯛꯏꯔꯕ? ꯁꯤꯗꯩꯁꯤꯗ ꯅꯣꯏꯅꯒ ꯍꯤ ꯍꯤ ꯂꯥꯎꯅꯒ ꯀꯩꯅꯣ ꯇꯧꯗꯣꯏ, ꯑꯗꯨ ꯄꯥꯡꯒꯟ, ꯅꯣꯏꯁꯦ ꯄꯥꯡꯒꯟ ꯄꯨꯊꯣꯛꯏꯔ? ꯑꯗꯨꯗꯩꯗ ꯃꯔꯥꯜ ꯂꯩꯖꯗꯕ ꯑꯩ ꯑꯉꯥꯡꯗꯨꯒꯤ ꯃꯤꯠꯇꯣ ꯑꯝꯇ ꯌꯦꯡꯉꯨꯅꯦꯍꯦ, ꯑꯍꯟꯗꯨꯒꯤ ꯃꯃꯤꯠꯇꯣ ꯑꯝꯇ ꯌꯦꯡꯉꯨꯅꯦꯍꯦ꯫ ꯃꯣꯏꯁꯦ ꯑꯃꯨꯛ ꯍꯥꯠꯂꯒꯔ ꯅꯣꯏꯒꯤ ꯀꯩꯅꯣꯁꯦ ꯑꯣꯏꯗꯣꯏꯁꯦ? ꯅꯣꯏꯁꯦ ꯅꯨꯄꯥ, ꯀꯩꯅꯣ, ꯂꯥꯟꯃꯤ ꯑꯃꯅꯤ, ꯅꯣꯏꯁꯦ ꯁꯨꯃꯥꯏꯅ ꯑꯩꯈꯣꯏꯁꯦ ꯇꯧꯒꯦꯇ ꯉꯝꯃꯦꯅ ꯅꯣꯏꯅ ꯈꯜꯂꯤꯁꯦ ꯑꯗꯨꯔꯣ? ꯇꯧꯒꯦꯇ ꯉꯝꯕ ꯈꯟꯗꯦ ꯅꯣꯏꯁꯦ꯫ ꯅꯣꯏꯗꯣ ꯀꯔꯤ ꯀꯧꯏ ꯈꯪꯕꯗꯣ? ꯅꯣꯏꯗꯣ ꯑꯙꯥꯃꯣꯔꯥ ꯀꯧꯏ꯫ ꯑꯙꯥꯃꯣꯔꯥ꯫ ꯀꯃꯥꯏ ꯑꯙꯥꯃꯣꯔꯥ ꯀꯧꯏꯅꯣ? ꯈꯨꯠꯂꯥꯏ ꯄꯥꯏꯕ ꯃꯁꯦꯟꯗꯤ ꯀꯥꯞꯊꯠꯅꯕ ꯍꯥꯠꯇꯠꯅꯕ ꯉꯝꯗꯦ꯫ ꯅꯣꯏꯁꯦ ꯃꯨꯟꯅ ꯈꯟꯖꯜꯂꯒꯅꯦ, ꯑꯩꯈꯣꯏꯅꯅꯦ ꯑꯉꯥꯡ ꯑꯣꯏꯔꯤꯉꯩꯗ ꯅꯠꯇ꯭ꯔꯒꯅ ꯑꯩꯈꯣꯏ ꯍꯧꯖꯤꯛꯁꯨ ꯐꯤꯂꯝꯗ ꯊꯣꯛꯇ꯭ꯔꯅꯦ, ꯒꯨꯟꯗꯥꯅ, ꯇꯦꯔꯣꯔꯤꯁ ꯒꯨꯟꯗꯥ ꯃꯅꯨꯡ ꯃꯤ ꯅꯍꯥꯔꯣꯟꯁꯤꯡꯅꯒ ꯑꯩꯈꯣꯏꯒꯤ ꯏꯟꯗꯤꯌꯥꯒꯤ ꯒꯣꯔꯃꯦꯟꯗꯒ ꯑꯗꯨ ꯂꯣꯏꯔꯒ ꯄꯕ꯭ꯂꯤꯛꯁꯤꯡ ꯍꯥꯏꯖꯦꯛ ꯇꯧꯔꯒ ꯑꯦꯔꯣꯄ꯭ꯂꯦꯟ ꯑꯣꯏꯒꯦꯔꯥ, ꯀꯩꯅꯣ ꯑꯣꯏꯒꯦꯔꯥ, ꯄ꯭ꯂꯦꯟ ꯑꯣꯏꯒꯦꯔꯥ, ꯑꯗꯨ ꯂꯣꯏꯔꯒ ꯀꯔꯤ, ꯇ꯭ꯔꯦꯟ ꯑꯣꯏꯒꯦꯔꯥ, ꯒꯥꯔꯤ ꯑꯣꯏꯒꯦꯔꯥ, ꯍꯥꯏꯖꯦꯛ ꯇꯧꯔꯒ, "मेरा ये डिमांड है, हमारा वो सर को छोड़ दिया जाए, नहीं तो ये सबको एक एक करके उड़ा दूंगा", ꯑꯃꯃꯝꯇꯧꯅ ꯍꯥꯠꯀꯅꯤ ꯀꯥꯏꯅ ꯇꯧꯔꯒ, ꯑꯗꯨꯃꯥꯏꯅ ꯑꯃꯃꯝꯇ ꯍꯥꯠꯇꯣꯛ, ꯑꯗꯨꯃꯥꯏꯅ ꯄꯨꯔꯥ, ꯍꯥꯏꯗꯤ ꯅꯍꯥꯔꯣꯟ, ꯃꯁꯦ ꯀꯩꯅꯣ ꯄꯥꯏꯕ ꯃꯁꯦꯟꯗꯤ, ꯈꯨꯠꯂꯥꯏ ꯄꯥꯏꯕ ꯃꯁꯦꯟꯗꯤ ꯍꯥꯠꯇꯣꯛꯅꯕ ꯉꯝꯗꯦ, ꯐꯤꯂꯝꯗꯁꯨ ꯑꯣꯏꯗꯦ, ꯔꯤꯌꯦꯜꯗꯁꯨ ꯑꯣꯏꯗꯦ, ꯅꯣꯏ ꯇꯧꯔꯤꯕ ꯄꯨꯔꯥ ꯑꯗꯨꯒꯤ ꯁꯤꯁꯇꯦꯝꯗꯅꯦꯕ, ꯈꯪꯉꯕ? ꯃꯤꯁꯦ ꯐꯥꯖꯤꯜꯂꯒ ꯃꯤꯆꯝ ꯀꯩꯅꯣ ꯇꯧꯔꯒ ꯃꯤꯆꯝ ꯈꯔ ꯍꯥꯠꯂꯒ, "ꯏꯁ, ꯑꯩꯈꯣꯏꯒꯤ ꯄꯋꯥꯔ ꯑꯗꯨꯅꯤ" ꯀꯥꯏꯅꯒ ꯇꯧꯕꯗ ꯄꯨꯔꯥ ꯐꯤꯂꯝꯗ ꯊꯣꯛꯄ ꯑꯗꯨꯃꯥꯏꯅ ꯔꯤꯌꯦꯜꯗ ꯅꯣꯏꯁꯨ ꯑꯗꯨꯝ ꯑꯙꯥꯃꯣꯔꯥꯒꯤ ꯊꯕꯛꯇꯣ ꯑꯗꯨꯝ ꯇꯧꯔꯤꯕ꯫ ꯈꯨꯠꯂꯥꯏ ꯄꯥꯏꯕ ꯃꯁꯦꯟꯗꯤ ꯍꯥꯠꯇꯣꯛꯅꯕ ꯉꯝꯗ꯭ꯔꯦ, ꯀꯥꯞꯅꯕ ꯉꯝꯗ꯭ꯔꯦ, ꯑꯗꯨ ꯃꯤꯆꯝ ꯀꯩꯁꯨ ꯂꯩꯇꯕ ꯊꯥ 6 7 ꯈꯛꯇ ꯉꯥꯏꯔꯤꯕ ꯑꯉꯥꯡꯗꯨꯐꯥꯎꯗ ꯅꯣꯏ ꯂꯦꯝꯅ ꯊꯥꯗꯦ ꯅꯣꯏ꯫ ꯑꯩ ꯐꯣꯇꯣ ꯈꯔ ꯎꯔꯝꯃꯤ, ꯑꯉꯥꯡꯗꯨꯒꯤ ꯆꯄꯜꯂ ꯀꯩꯅꯣ ꯑꯃ ꯎꯔꯝꯃꯤ, ꯆꯄꯜꯗ ꯏ ꯅꯥꯏ ꯇꯩꯅꯁꯤ꯫ ꯑꯩ ꯀꯩꯝ ꯑꯗꯨꯏ ꯄꯥꯎꯗꯤ ꯀꯩꯝ ꯇꯥꯗꯦꯀꯣ꯫ ꯍꯣꯏ, ꯑꯉꯥꯡ ꯑꯃꯗꯤ ꯕꯣꯔꯥꯗ ꯍꯥꯟꯖꯜꯂꯒ ꯑꯗꯨꯃꯥꯏꯅ ꯏꯁꯤꯡꯗ ꯂꯪꯊꯈ꯭ꯔꯦꯁꯨ ꯇꯥꯏ꯫ ꯉꯥꯏꯈꯣꯕ, ꯐꯔꯦ, ꯅꯣꯏ ꯊꯃꯣꯏꯗꯣ ꯀꯔꯤꯅꯣꯕ? ꯅꯣꯏꯒꯤ ꯊꯃꯣꯏꯗꯣ ꯀꯔꯤꯅꯣꯕ? ꯅꯣꯏꯁꯦ ꯑꯁꯦꯡꯕ, ꯅꯣꯏꯁꯦ ꯂꯥꯟꯃꯤ ꯅꯠꯇꯦ, ꯅꯣꯏꯁꯦ ꯀꯔꯤꯅꯣ ꯈꯪꯕ꯭ꯔꯥ? ꯅꯣꯏꯁꯦ ꯑꯙꯥꯃꯣꯔꯥꯅꯤ꯫ ꯅꯣꯏꯒꯤ ꯊꯕꯛ, ꯅꯣꯏꯁꯦ ꯄꯨꯔꯥ ꯑꯙꯥꯃꯣꯔꯥꯅꯤ ꯈꯪꯕ꯭ꯔꯥ? ꯅꯣꯏꯁꯦ ꯀꯔꯤ ꯇꯧꯅꯤ ꯈꯪꯕ꯭ꯔꯥ? ꯑꯩꯈꯣꯏꯒꯤ ꯃꯩꯇꯩ ꯏꯃꯥ ꯏꯕꯦꯜꯁꯤꯡꯒꯅꯦ ꯐꯅꯦꯛ ꯁꯨꯞꯄꯨ, ꯀꯨꯀꯤ ꯁꯛꯊꯨꯁꯥ ꯐꯅꯦꯛ ꯁꯨꯞꯄꯨ, ꯑꯗꯨꯒꯤ ꯃꯇꯤꯛ ꯆꯞ ꯆꯥꯕ ꯃꯤ ꯉꯥꯛꯇꯅꯤ ꯈꯪꯕ꯭ꯔꯥ? ꯉꯝꯃꯨꯅꯦ꯫ ꯑꯌꯥ, ꯅꯇꯤꯛ ꯅꯒꯨꯟ ꯂꯩ ꯇꯥꯔꯗꯤ ꯀꯥꯞꯊꯠꯅꯧꯅꯦ ꯈꯨꯠꯂꯥꯏ ꯄꯥꯏꯕꯁꯤꯡꯒ꯫ ꯑꯩꯈꯣꯏꯒꯤ ꯀꯩꯅꯣ ꯂꯩꯔꯤ, ꯑꯔꯥꯝꯕꯥꯏ ꯇꯦꯡꯒꯣꯜ ꯂꯩꯔꯤ, ꯑꯗꯨ ꯂꯣꯏꯔꯒ UNLF ꯂꯩꯔꯤ, ꯑꯃ ꯑꯇꯣꯞ ꯑꯇꯣꯞꯄ ꯂꯨꯞ, CRPF, ꯅꯪꯒꯤ ꯑꯥꯔꯃꯤ ꯂꯩꯔꯤ, ꯅꯪꯒꯤ ꯁꯦꯟꯇꯔ ꯐꯣꯔꯁ ꯑꯃ ꯑꯃ ꯂꯩ, ꯃꯣꯏꯒ ꯈꯨꯠꯂꯥꯏ ꯄꯥꯏꯕꯁꯤꯡ ꯀꯥꯞꯊꯠꯅꯧꯅꯦ꯫ ꯃꯣꯏꯒꯗꯤ ꯉꯝꯗ꯭ꯔꯦ꯫ ꯑꯗꯨ ꯂꯣꯏꯔꯒ ꯀꯩꯁꯨꯁꯨ ꯃꯔꯥꯜ ꯂꯩꯖꯗꯕ, ꯑꯗꯨ ꯂꯣꯏꯔꯒ ꯑꯉꯥꯡ ꯍꯅꯨꯕꯤ, ꯄꯥꯡꯒꯟ ꯌꯥꯎꯒꯗ꯭ꯔꯕ ꯃꯣꯏꯒ ꯀꯥꯞꯅꯔꯒ ꯅꯣꯏꯁꯦ ꯅꯨꯄꯥ ꯊꯣꯛꯏꯅꯦꯕ꯫ ꯅꯣꯏꯗꯣ ꯀꯩꯅꯣꯅꯤ, ꯅꯨꯄꯥ ꯊꯣꯛꯏ ꯅꯠꯇꯦ, ꯅꯣꯏ ꯑꯙꯥꯃꯣꯔꯥꯅꯤ, ꯇꯁꯦꯡꯅ ꯍꯥꯏ ꯀꯥꯟꯗ, ꯈꯪꯕ? ꯅꯨꯄꯥ ꯊꯣꯛꯑꯗꯤꯅꯦ, ꯈꯪꯉꯕ? ꯍꯥꯏꯅꯔꯣ, ꯅꯣꯏꯒꯤ ꯍꯥꯏꯅꯔꯒꯅꯦ, ꯑꯃꯃꯝ ꯑꯃꯃꯝꯇꯅꯦ, ꯍꯧꯖꯤꯛ ꯁꯔꯀꯥꯔ ꯇꯨꯃꯤꯟ ꯂꯩꯅ ꯐꯔꯦ, ꯁꯔꯀꯥꯔ ꯇꯨꯃꯤꯟ ꯂꯩꯖꯔꯁꯅꯨ, ꯁꯔꯀꯥꯔꯁꯨ ꯆꯪꯉꯛꯑꯔꯣꯏ꯫ ꯑꯗꯨꯃꯥꯏꯅꯅꯦ, ꯅꯣꯏ ꯃꯁꯦꯟ, ꯑꯩꯈꯣꯏ ꯃꯁꯦꯟꯅꯦ, ꯀꯩꯅꯣ ꯇꯧꯔꯒꯅꯦ, ꯑꯃꯃꯝꯇ ꯀꯥꯞꯊꯅꯕ ꯅꯠꯇ꯭ꯔꯒꯅ ꯑꯃꯃꯝꯇ ꯈꯨꯠꯂꯥꯏ ꯊꯥꯗꯣꯔ ꯑꯃꯃꯝꯇ ꯐꯨꯅꯕ, ꯑꯗꯨꯁꯨ ꯉꯝꯃꯣꯏ꯫ ꯅꯣꯏ ꯉꯝꯕ ꯍꯥꯏꯕꯨ ꯃꯤꯆꯝꯗ ꯆꯤꯡꯊꯛꯇꯒꯤ ꯀꯥꯞꯊꯔꯛꯄ, ꯃꯤꯒꯤ ꯃꯔꯥꯜ ꯂꯩꯉꯩꯗ ꯇꯨꯝꯃꯨꯕ ꯈꯔ ꯀꯥꯞꯄ ꯆꯪꯉꯨꯕ, ꯑꯗꯨ ꯂꯣꯏꯔꯒ ꯃꯔꯥꯜ ꯂꯩꯖꯗꯕ, ꯈꯨꯠꯂꯥꯏ ꯄꯥꯏꯗꯕ ꯈꯔ, ꯑꯗꯨ ꯃꯣꯏ ꯈꯔ ꯍꯥꯠꯂꯒ ꯑꯗꯨꯗ ꯑꯐꯥꯎ ꯁꯥꯏꯕ, ꯈꯪꯉꯕ? ꯄꯨꯟꯁꯤ ꯆꯨꯞꯄꯗꯅꯦ ꯅꯣꯏꯅꯅꯦ ꯃꯥꯏ ꯄꯥꯛꯄ ꯑꯗꯨꯃꯗꯤ ꯁꯨꯡꯑꯣꯏ ꯑꯣꯏꯊꯣꯛꯎꯔꯣꯏ ꯍꯥꯏꯁꯤꯅꯤꯀꯣ꯫ ꯅꯃꯥꯏꯁꯤꯡꯅ ꯇꯤꯟ ꯁꯤꯠꯆꯅꯤꯡꯉꯤ, ꯈꯪꯕ? ꯅꯣꯏꯁꯦ, ꯈꯪꯕ? ꯇꯨꯀꯠꯆꯩ ꯑꯗꯨꯒꯨꯝꯂꯕ꯫ ꯑꯗꯨ ꯂꯣꯏꯔꯒꯅꯦ ꯍꯌꯦꯡ ꯁꯤꯔꯦ ꯍꯥꯏꯅꯁꯨ ꯈꯜꯂꯣ, ꯅꯣꯡꯃꯩ ꯄꯥꯟꯗꯅ ꯅꯂꯥꯗ ꯑꯃ ꯑꯃ ꯇꯥꯗꯅ ꯁꯤꯔꯦ ꯍꯥꯏꯅꯁꯨ ꯈꯜꯂꯣ, ꯈꯪꯕ? ꯅꯣꯏꯒꯤ ꯃꯊꯛꯇ ꯀꯥꯔꯒ ꯅꯣꯏꯅ ꯀꯔꯤ ꯂꯥꯏꯕꯨ ꯅꯤꯡꯖꯔꯤꯕꯀꯣ? ꯃꯣꯏꯅꯁꯨ ꯈꯟꯕ꯭ꯔꯥ ꯅꯣꯏꯁꯦ ꯉꯥꯛꯄꯤ ꯉꯝꯒꯅꯤ ꯍꯥꯏꯅ? ꯁꯨꯡꯉꯝ ꯉꯝꯃꯣꯏ꯫ ꯀꯃꯥꯏꯅꯅꯣꯅꯦ? ꯂꯥꯏꯅꯁꯨ ꯍꯥꯏꯔꯤꯅꯦ꯫ ꯉꯁꯥꯏ ꯑꯇꯣꯞꯄ ꯙꯔꯝꯗꯁꯨ, ꯍꯤꯟꯗꯨ ꯑꯣꯏꯒꯦꯔꯥ, ꯈ꯭ꯔꯤꯁꯇꯤꯌꯥꯟ ꯑꯣꯏꯒꯦꯔꯥ, ꯃꯨꯁꯂꯤꯝ ꯑꯣꯏꯒꯦꯔꯥ, ꯑꯃ ꯑꯣꯏꯒꯦꯔꯥ, ꯑꯃ ꯑꯣꯏꯒꯦꯔꯥ, ꯀꯔꯝꯕ ꯙꯔꯝꯗ ꯇꯥꯛꯄꯤꯒꯦꯅꯦ? ꯅꯁꯥ, ꯃꯤꯒꯤ ꯂꯝ ꯃꯨꯜꯂꯨꯔꯒ ꯏꯁꯥꯒꯤ ꯂꯝ ꯇꯥꯜꯂꯨꯆꯣ ꯍꯥꯏꯅ ꯀꯔꯝꯕ ꯀꯩꯅꯣꯅ, ꯏꯁꯣꯔꯅ, ꯀꯔꯝꯕ ꯙꯔꯝꯅ ꯇꯥꯛꯄꯤꯒꯦꯅꯦ? ꯀꯔꯝꯕ ꯙꯔꯝꯅ ꯍꯥꯏꯒꯦꯕ ꯑꯉꯥꯡꯁꯤꯡꯗ ꯈꯨꯠ ꯊꯥꯔꯨꯆꯣ, ꯑꯗꯨ ꯑꯣꯏꯇꯥꯔꯒꯗꯤ ꯅꯣꯏꯒꯤꯅ ꯄꯥꯝꯖꯔꯤꯕ ꯀꯩꯅꯣꯗꯣ ꯐꯪꯒꯅꯤ ꯍꯥꯏꯅ ꯀꯔꯝꯕ ꯙꯔꯝꯗ ꯍꯥꯏꯒꯦ? ꯂꯥꯏꯒꯤ ꯃꯔꯝꯗꯁꯨ ꯌꯥꯔꯣꯏ, ꯃꯤꯒꯤ ꯃꯔꯝꯗꯁꯨ ꯌꯥꯔꯣꯏ꯫ ꯅꯣꯏꯁꯦ ꯑꯗꯨꯝ ꯍꯥꯟꯅꯗꯩ ꯍꯤꯁꯇ꯭ꯔꯤ, ꯅꯣꯏꯅ ꯄꯨꯟꯁꯤ ꯆꯨꯞꯄꯗ ꯅꯣꯏ ꯍꯤꯁꯇ꯭ꯔꯤ ꯂꯩꯔꯛꯇꯦꯅ, ꯍꯧꯖꯤꯛꯁꯨ ꯍꯤꯁꯇ꯭ꯔꯤ ꯑꯃꯗꯤ ꯂꯩꯍꯧꯅꯤ꯫ ꯂꯩꯍꯧꯗꯣꯏꯁꯦ ꯀꯃꯥꯏꯅꯅꯣ? ꯃꯔꯛꯇꯒꯤ ꯌꯣꯡꯅꯥꯎ, ꯌꯣꯡꯁꯨ ꯈꯪꯗꯦ, ꯃꯤꯁꯨ ꯈꯪꯗꯦ, ꯑꯩꯈꯣꯏꯒꯤ ꯃꯔꯛꯇ ꯀꯨꯀꯤ ꯍꯥꯏꯅ ꯑꯃꯈꯛ ꯊꯣꯛꯑꯝꯃꯤ꯫ ꯑꯩꯗꯤ ꯍꯥꯟꯅ ꯇꯁꯦꯡꯅ ꯑꯩ ꯈꯪꯗꯦ, ꯀꯨꯀꯤ ꯍꯥꯏꯁꯤ ꯀꯔꯤꯅꯣ, ꯑꯩ ꯍꯥꯟꯅꯁꯨ ꯑꯩ ꯁꯨꯡꯈꯪ ꯈꯪꯗꯦꯀꯣ꯫ ꯑꯗꯨꯗꯤ ꯂꯥꯟ ꯊꯣꯛꯑꯒ ꯃꯇꯨꯡꯗ, ꯈꯪꯉꯕ, ꯑꯗꯨ ꯂꯣꯏ ꯈꯪꯉꯤ, ꯀꯨꯀꯤ ꯍꯥꯏꯕ ꯐꯨꯔꯨꯞꯁꯦ ꯑꯃꯁꯨ ꯂꯩ, ꯃꯣꯏꯒꯤ ꯖꯥꯇꯤ ꯍꯥꯏꯅ ꯑꯃꯈꯛꯁꯨ ꯂꯩꯌꯦꯅ ꯑꯗꯨ ꯃꯇꯨꯡ ꯈꯪꯉꯛꯏꯅꯤ꯫ ꯍꯥꯟꯅ ꯃꯌꯥꯝ ꯈꯪꯉꯤ, ꯑꯩꯈꯣꯏꯒꯤ ꯍꯤꯟꯗꯨ ꯃꯨꯁꯂꯤꯝ ꯑꯃ ꯑꯃ, ꯑꯩꯈꯣꯏꯒꯤ ꯅꯥꯒꯥ ꯏꯆꯤꯟ ꯏꯅꯥꯎꯁꯤꯡ ꯂꯩ, ꯑꯃ ꯑꯃ, ꯃꯣꯏ ꯂꯩ, ꯍꯥꯎꯀꯤꯞ ꯏꯆꯤꯟ ꯏꯅꯥꯎ, ꯍꯥꯎꯀꯤꯞ ꯀꯨꯀꯤꯅꯤꯀꯣ꯫ ꯅꯣꯏꯒꯤ ꯍꯧꯖꯤꯛ ꯍꯥꯎꯀꯤꯞ ꯍꯥꯏꯁꯦ ꯑꯩ ꯀꯣꯟꯅꯇꯪ ꯈꯪꯉꯛꯏꯅꯤ, ꯈꯪꯉꯕ? ꯔꯣꯡꯃꯩ, ꯃꯣꯏꯁꯤꯡꯁꯦ, ꯏꯆꯤꯟ ꯏꯅꯥꯎꯁꯤꯡꯁꯦ ꯂꯩ, ꯁꯤꯗꯤ ꯈꯪꯉꯝꯃꯤꯀꯣ꯫ ꯀꯨꯀꯤꯁꯤꯗꯤ ꯑꯩ ꯍꯟꯗꯛꯇ ꯈꯪꯉꯛꯏꯅꯤ꯫ ꯅꯣꯏ ꯄ꯭ꯔꯨꯐꯁꯦ ꯍꯥꯟꯅꯁꯨ ꯍꯤꯁꯇ꯭ꯔꯤꯁꯨ ꯂꯩꯔꯝꯗꯦ, ꯑꯗꯨ ꯍꯟꯗꯛ ꯍꯤꯁꯇ꯭ꯔꯤ ꯀꯃꯥꯏꯅ ꯑꯣꯏꯗꯣꯏꯅꯣ? ꯃꯔꯛꯇ ꯀꯨꯀꯤ ꯁꯛꯊꯨ ꯈꯔ ꯊꯣꯛꯂꯛꯏ, ꯊꯣꯛꯂꯛꯑꯒ ꯀꯥꯟꯗ ꯁꯨꯃꯥꯏꯅ ꯃꯤꯒꯤ ꯂꯝ ꯀꯩꯅꯣ ꯇꯧꯕ, ꯃꯤꯒꯤ ꯂꯝ, ꯃꯁꯥꯒꯤ ꯂꯝ ꯇꯥꯜꯂꯒ ꯑꯗꯨ ꯂꯣꯏꯔꯒ ꯑꯗꯨꯃꯥꯏꯅ ꯀꯪꯁꯤ ꯀꯪꯁꯤ ꯁꯤ ꯂꯩ꯫ ꯑꯗꯨ ꯂꯣꯏꯔꯒ ꯌꯥꯝ ꯑꯐꯥꯎ ꯁꯥꯕ ꯂꯩꯔꯝꯃꯤ, ꯈꯨꯠꯂꯥꯏ ꯄꯥꯏꯁꯜꯂꯒ ꯕꯔꯃꯥꯗꯒꯤ ꯑꯗꯨꯃꯥꯏꯅ ꯈꯨꯠꯂꯥꯏ ꯈꯔ ꯄꯥꯏꯁꯜꯂꯒ ꯑꯗꯨ ꯂꯣꯏꯔꯒ ꯑꯆꯧ ꯑꯁꯥꯡꯁꯤꯡꯅ ꯈꯨꯠ ꯊꯤꯜꯂ ꯊꯤꯜꯂ ꯑꯁꯤꯗ ꯀꯥꯞꯄꯨꯆꯣ, ꯑꯗꯨꯅ ꯀꯥꯞꯄꯨꯆꯣ ꯍꯥꯏꯔꯒ ꯑꯩꯈꯣꯏꯒꯤ ꯅꯍꯥ ꯃꯔꯥꯜ ꯂꯩꯖꯗꯕ ꯑꯩꯈꯣꯏꯒꯤ ꯑꯍꯟꯁꯤꯡ ꯑꯉꯥꯡꯁꯤꯡ ꯑꯁꯤꯗ ꯅꯨꯄꯥ ꯁꯥꯕ ꯇꯝꯃꯝꯃꯤ꯫ ꯑꯗꯨ ꯂꯣꯏꯔꯒ ꯃꯣꯏ ꯍꯤꯁꯇ꯭ꯔꯤ ꯃꯨꯠꯈ꯭ꯔꯦꯅ ꯁꯨꯃꯥꯏꯅ ꯑꯃꯈꯛꯇꯤ ꯂꯩꯗꯣꯏꯅꯦꯕ ꯅꯣꯏ ꯈꯪꯉꯕ? ꯑꯃ, ꯅꯣꯏꯅ ꯅꯁꯥꯒꯤ ꯂꯝ ꯇꯥꯜꯂꯤꯁꯦ ꯑꯁꯤ ꯀꯃꯥꯏꯅꯅꯣ? ꯅꯣꯏꯒꯤ ꯂꯝ ꯀꯥꯏꯅꯣꯅꯦ? ꯅꯣꯏꯒꯤ ꯂꯝ ꯀꯥꯏꯅꯣ? ꯀꯔꯤꯗ ꯂꯩꯒꯦ ꯅꯣꯏꯒꯤ ꯂꯝꯁꯦ? ꯃꯅꯤꯄꯨꯔꯗ ꯁꯩꯊꯥꯔꯒ ꯂꯩꯔꯝꯃꯦ꯫ ꯑꯗꯣ ꯁꯨꯝ ꯂꯩꯒꯦꯗꯤ ꯂꯩꯇꯅ ꯄꯤꯁꯛ ꯄꯤꯛꯏꯉꯩꯗꯒꯤ ꯑꯩ ꯍꯟꯖꯤꯟ ꯍꯟꯖꯤꯟꯅꯁꯨ ꯍꯥꯏ, ꯍꯟꯖꯤꯟ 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 ꯅꯣꯏꯁꯦ ꯀꯃꯥꯏꯅꯅꯣ ꯈꯪꯉꯕ? ꯍꯨꯏ ꯃꯄꯨ ꯑꯃꯅ ꯍꯨꯏꯁꯦ ꯆꯥꯎꯅꯉꯥꯏ ꯌꯣꯛꯑꯒ ꯅꯣꯏꯁꯦ ꯆꯥꯎꯈꯠꯂꯒ ꯈꯪꯉꯕ, ꯃꯄꯨꯡ ꯃꯔꯩ ꯐꯥꯔꯒ ꯍꯨꯏ ꯃꯄꯨ ꯆꯤꯛꯀꯦ ꯇꯧꯔꯤꯅꯦꯕ ꯅꯣꯏꯁꯦ, ꯇꯁꯦꯡꯅ ꯍꯥꯏ ꯀꯥꯟꯗ ꯈꯪꯉꯕ? ꯑꯩꯈꯣꯏꯒꯤ ꯂꯧꯈꯥꯛ ꯆꯨꯈꯥꯛ ꯑꯩꯈꯣꯏꯅ ꯆꯥꯕꯒꯤ ꯑꯁꯤ ꯑꯔꯦꯝ ꯑꯄꯥꯗꯣ ꯈꯔ ꯇꯧꯔꯒ ꯈꯪꯉꯕ? ꯂꯨꯛꯊꯤꯅꯁꯨ ꯍꯥꯏꯔꯣꯀꯣ ꯑꯩꯈꯣꯏ ꯃꯌꯥꯝ ꯑꯍꯟ ꯑꯃꯟ ꯃꯌꯥꯝ ꯑꯃ ꯌꯦꯡꯉꯦꯀꯣ ꯑꯁꯤꯒꯤ ꯚꯤꯗꯤꯑꯣꯁꯦ, ꯅꯠꯇꯗꯤꯅꯦ ꯀꯃꯥꯏꯅ ꯊꯤꯅ ꯉꯥꯡꯒꯅꯤ, ꯀꯃꯥꯏꯅ ꯀꯩꯅꯣ ꯇꯧꯒꯅꯤ ꯈꯪꯉꯕ? ꯅꯣꯏꯁꯦ ꯈꯪꯉꯕ? ꯅꯣꯏ ꯉꯝꯃꯣꯏꯅꯦ꯫ ꯅꯣꯏꯅ ꯉꯝꯗꯣꯏꯁꯦ ꯀꯃꯥꯏꯅ ꯈꯪꯕ? ꯃꯔꯥꯜ ꯂꯩꯖꯗꯕ ꯇꯨꯃꯤꯟꯅ ꯆꯠꯂꯒ ꯈꯪꯕ? ꯇꯨꯃꯤꯟꯅ ꯆꯠꯂꯒ ꯑꯁꯤꯒꯤ ꯃꯐꯝꯁꯤꯗ ꯍꯧꯖꯤꯛ ꯃꯤ ꯇꯥꯗꯦ, ꯁꯤ ꯃꯐꯝꯁꯤꯗ ꯀꯩꯅꯣ ꯇꯧꯗꯦ, ꯃꯔꯥꯜ ꯂꯩꯖꯗꯕ ꯃꯤꯗꯣ ꯅꯣꯡꯃꯩꯅ ꯀꯥꯞꯄꯨꯕ, ꯀꯩꯅꯣ ꯇꯧꯕ꯫ ꯃꯁꯦꯟ ꯀꯥꯞꯊꯠꯅꯧꯅꯦꯍꯦ, ꯈꯨꯠꯂꯥꯏ ꯄꯥꯏꯕ ꯃꯁꯦꯟ ꯀꯥꯞꯊꯠꯅꯧꯅꯦ, ꯉꯝꯗꯦꯅꯦꯍꯦ꯫ ꯅꯣꯏꯅꯅꯦ ꯃꯩꯇꯩ ꯑꯃ ꯍꯥꯠꯄꯗ ꯈꯪꯉꯕ? ꯀꯨꯀꯤ ꯀꯌꯥ ꯇꯨꯏꯔ ꯅꯣꯏ ꯅꯁꯥ ꯈꯪꯉꯦꯕ꯫ ꯑꯗꯨꯅꯅꯦ ꯀꯃꯥꯏ ꯀꯃꯥꯏ ꯇꯧꯅꯤ? ꯑꯗꯨ ꯃꯩꯇꯩꯗꯤꯅꯦ ꯙꯔꯃ ꯌꯥꯝ ꯆꯦꯜꯂꯤꯅ꯫ ꯑꯩꯈꯣꯏꯒꯤ ꯐꯅ ꯍꯧꯖꯤꯛꯀꯤ ꯖꯤꯔꯤꯗ ꯍꯧꯖꯤꯛ ꯊꯣꯛꯏꯕ ꯑꯃ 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 ꯑꯃꯗ ꯁꯥꯏꯇꯣꯜꯗ ꯊꯣꯛꯏꯕ ꯃꯌꯥꯝꯁꯦ, ꯃꯤ ꯑꯃ ꯁꯤꯕꯗ ꯑꯩꯈꯣꯏꯗꯤ ꯃꯩꯇꯩ ꯃꯁꯦꯜꯅꯤꯅꯦ ꯊꯃꯣꯏꯁꯦ ꯅꯨꯡꯉꯥꯏꯇꯦꯅꯦ, ꯈꯪꯕ? ꯀꯞꯄꯤꯅꯦ, ꯈꯪꯕ? ꯑꯗꯨ ꯅꯣꯏ ꯑꯗꯨ ꯈꯪꯉꯦꯕ꯫ ꯑꯗꯨꯅꯅꯦ ꯅꯍꯥ, ꯈꯨꯠꯂꯥꯏ ꯄꯥꯏꯕ ꯃꯁꯦꯟꯗꯤ ꯍꯥꯠ ꯉꯝꯗ꯭ꯔꯒꯅꯦ, ꯈꯪꯕ? ꯑꯉꯥꯡꯁꯤꯡ ꯑꯍꯟꯁꯤꯡ ꯍꯥꯠꯂꯒꯅꯦ ꯑꯩꯁꯨ ꯃꯣꯏꯗꯣ ꯊꯃꯣꯏꯗ ꯄꯥꯜꯂꯝꯃꯅꯤ, ꯅꯣꯏ ꯈꯪꯉꯦꯕ꯫ ꯅꯣꯏ ꯃꯁꯦꯟꯗꯤ ꯑꯗꯨ ꯅꯠꯇꯦ, ꯅꯣꯏ ꯃꯁꯦꯟꯗꯤ ꯆꯞ ꯃꯥꯟꯅꯩ꯫ ꯅꯣꯏꯒꯤ ꯂꯥꯟꯃꯤ, ꯅꯣꯏ ꯀꯃꯥꯏ ꯂꯥꯟꯃꯤ ꯑꯣꯏꯗꯣꯏꯅꯣꯕ? ꯅꯣꯏꯅ ꯂꯥꯟ ꯀꯥꯞꯅꯕ ꯆꯠꯄ ꯅꯃꯥ ꯅꯄꯥꯐꯥꯎ ꯈꯣꯏꯔꯝꯃꯝꯃꯣꯏ꯫ ꯑꯗꯨꯝ ꯅꯁꯥꯒꯤ ꯏꯁꯣꯔ ꯐꯥꯎꯗ ꯃꯁꯛ ꯈꯪꯗꯦ, ꯅꯁꯥꯒꯤ ꯅꯆꯤꯟ ꯅꯅꯥꯎꯐꯥꯎ ꯃꯁꯛ ꯈꯪꯗꯦ, ꯍꯥ? ꯇꯞ ꯇꯞꯅ, ꯑꯩ ꯍꯥꯏꯅꯤꯡꯗꯦꯀꯣ꯫ ꯑꯗꯨꯅꯅꯦ, ꯀꯃꯥꯏꯅ ꯀꯩꯅꯣ ꯇꯧꯗꯣꯏꯕ? ꯑꯗꯣ ꯂꯥꯟꯃꯤ ꯀꯧꯗꯦ꯫ ꯑꯩꯈꯣꯏꯒꯤꯗꯤꯅꯦ, ꯊꯃꯣꯏ ꯁꯦꯡꯅꯅꯦ ꯆꯠꯂꯤ꯫ ꯏꯃꯥ ꯏꯄꯥ ꯐꯖꯅ ꯈꯣꯏꯔꯝꯃꯒ, ꯃꯣꯡꯒꯣꯜ ꯑꯣꯏꯖꯒꯦ, ꯂꯥꯏ ꯇꯤꯟ ꯈꯣꯏꯔꯝꯃꯒꯅꯦ ꯆꯠꯂꯤ, ꯈꯪꯉꯕ? ꯑꯗꯨ ꯂꯣꯏꯔꯒ ꯑꯩꯈꯣꯏ ꯏꯃꯥ ꯏꯄꯥꯅꯁꯨ ꯇꯥꯛꯇꯦ, ꯈꯪꯉꯕ? ꯀꯩꯅꯣꯁꯤꯡ ꯍꯥꯠꯀꯅꯣꯅ, ꯃꯔꯥꯜ ꯂꯩꯖꯗꯕ ꯑꯍꯜ ꯑꯉꯥꯡꯁꯤꯡ ꯍꯥꯠꯀꯅꯣꯅ꯫ ꯑꯗꯨꯅ ꯑꯩꯈꯣꯏ ꯍꯥꯠꯁꯨ ꯍꯥꯠꯇꯦ, ꯈꯪꯉꯕ? ꯅꯣꯏ ꯈꯛꯇꯅꯤ ꯄꯥꯏꯁꯜꯂꯒ ꯀꯩꯅꯣ ꯇꯧꯕ꯫ ꯅꯣꯏ ꯐꯖꯅ ꯑꯁꯦꯡꯕꯅꯤꯕꯣ꯫ ꯅꯣꯏ ꯀꯔꯤ ꯀꯧꯏ? ꯑꯙꯥꯃꯣꯔꯥ ꯀꯧꯔꯤ꯫ ꯈꯨꯠꯂꯥꯏ ꯄꯥꯏꯔꯁꯨꯅꯦ ꯑꯙꯥꯃꯣꯔꯥ꯫ ꯅꯣꯏꯒꯤ ꯈꯨꯠꯂꯥꯏꯗꯣ, ꯅꯣꯏꯅ ꯄꯥꯏꯔꯤꯕ ꯈꯨꯠꯂꯥꯏꯁꯤꯡꯗꯣ ꯑꯩꯈꯣꯏ ꯃꯩꯇꯩ ꯏꯃꯥ ꯏꯕꯦꯜ, ꯏꯕꯨꯕꯣꯛꯁꯤꯡꯒꯤꯅꯦ ꯐꯅꯦꯛꯇꯣ ꯑꯗꯨꯅ ꯀꯨꯞꯁꯟꯒꯦ꯫ ꯅꯣꯏ ꯑꯣꯏꯒꯦꯔꯥ, ꯅꯣꯏꯒꯤ ꯈꯨꯠꯂꯥꯏꯁꯤꯡ ꯑꯣꯏꯒꯦꯔꯥ, ꯈꯪꯉꯕ? ꯈꯨꯠꯂꯥꯏ ꯄꯥꯏꯕ ꯃꯁꯦꯟ ꯀꯥꯞꯊꯠꯅꯕ ꯉꯝꯗꯕ ꯈꯨꯠꯂꯥꯏꯗꯨꯗꯤ ꯀꯨꯞꯁꯟ ꯇꯥꯕ ꯐꯅꯦꯛꯅ, ꯈꯪꯉꯕ? ꯇꯁꯦꯡꯅ ꯐꯖꯅꯅꯦ ꯄꯦꯟꯗꯦ ꯅꯣꯏꯁꯦ, ꯈꯪꯉꯕ? ꯇꯁꯦꯡꯅ ꯍꯥꯏꯀꯥꯟꯗ ꯅꯣꯏꯁꯦ, ꯈꯪꯉꯕ? ꯅꯨꯄꯥ ꯃꯆꯥꯅꯦ ꯍꯥꯏꯒꯦ, ꯈꯨꯠꯂꯥꯏ ꯄꯥꯏꯕ ꯃꯁꯦꯟ ꯀꯥꯞꯊꯠꯅꯧꯅꯦ꯫ ꯑꯣꯏ, ꯑꯉꯥꯡꯁꯤꯡꯗꯣ ꯍꯥꯠꯂꯒ, ꯑꯉꯥꯡꯁꯤꯡꯗꯣ ꯃꯩ ꯊꯥꯔꯒ, ꯑꯉꯥꯡꯁꯤꯡꯗꯣ ꯏꯁꯤꯡꯗ ꯊꯥꯗꯔꯒ ꯅꯣꯏꯒꯤ ꯀꯩꯅꯣꯔꯣꯕ, ꯅꯣꯏꯒꯤ ꯄꯥꯡꯒꯟ ꯄꯨꯊꯣꯛꯏꯗꯣ? ꯑꯗꯨ ꯄꯥꯡꯒꯟꯗꯣ ꯄꯥꯡꯒꯟ ꯀꯧꯗꯦ, ꯑꯗꯨ ꯑꯙꯥꯃꯣꯔꯥ ꯀꯧꯏꯅꯦ꯫ ꯁꯛꯊꯨꯁꯦ꯫ ꯅꯨꯄꯥ ꯃꯆꯥꯅꯦ ꯍꯥꯏ ꯃꯁꯦꯟ ꯀꯥꯞꯊꯠꯅꯧꯅꯦ꯫ ꯑꯣꯏꯔꯣꯏ꯫ ꯑꯩꯅ ꯉꯥꯡꯉꯤ ꯃꯌꯥꯝꯁꯤꯁꯨ ꯑꯣꯏꯔꯣꯏ꯫ ꯅꯀꯣꯛꯇꯨꯗ ꯌꯥꯎꯔꯣꯏ꯫ ꯉꯥꯏꯈꯣ꯫ ꯁꯤ ꯏꯔꯥꯡꯁꯤ ꯐꯔꯦ ꯍꯥꯏꯅ ꯈꯜꯂꯣ꯫ ꯄꯨꯡꯐ ꯐꯔꯦ ꯍꯥꯏꯅ ꯈꯜꯂꯣ꯫ ꯐꯔꯦꯁꯦ꯫ ꯄꯨꯡꯐ ꯐꯔꯦ ꯍꯥꯏꯅ ꯈꯜꯂꯣ, ꯍꯥ꯫ ꯃꯩꯇꯩꯒꯤꯁꯨ ꯁꯤꯔꯦꯁꯨ ꯈꯜꯂꯣ, ꯀꯨꯀꯤꯒꯤꯁꯨ ꯁꯤꯔꯦ ꯍꯥꯏꯅ ꯈꯜꯂꯣ, ꯈꯥꯏꯕ ꯈꯥꯏꯕ ꯁꯤꯔꯦ ꯍꯥꯏꯅ ꯈꯜꯂꯣ, ꯈꯪꯕ? ꯅꯣꯏꯒꯤ ꯖꯥꯇꯤꯁꯦ ꯑꯗꯨꯒꯤ ꯏꯔꯥꯡ ꯐꯔ ꯃꯇꯨꯡꯗ ꯀꯅꯥꯅ ꯅꯨꯡꯁꯤꯕꯤꯗꯣꯏꯅꯣ ꯑꯗꯨꯒꯤ ꯃꯇꯨꯡꯗꯁꯨ? ꯃꯅꯤꯄꯨꯔꯗ ꯂꯝ ꯃꯆꯦꯠ ꯑꯃ ꯄꯤꯕꯤꯔꯦꯅꯁꯨ ꯈꯜꯂꯣ, ꯆꯨꯔꯥꯆꯥꯟꯄꯨꯔ ꯄꯤꯊꯣꯛꯑꯦꯅꯁꯨ ꯈꯜꯂꯣꯁꯦ꯫ ꯍꯥ? ꯀꯨꯀꯤꯁꯤꯡꯗ ꯄꯤꯊꯣꯛꯑꯦꯅꯁꯨ ꯈꯜꯂꯣ꯫ ꯅꯣꯏꯁꯦ ꯊꯣꯛꯑꯔꯣꯏꯗ꯭ꯔꯣ? ꯆꯨꯔꯥꯆꯥꯟꯄꯨꯔꯗ ꯑꯗꯨꯝ ꯂꯩꯗꯣꯔꯕꯣ? ꯍꯧꯖꯤꯛꯇꯤ ꯗꯦꯁꯥ ꯏꯟꯗꯤꯌꯥ ꯑꯣꯏꯒꯦꯔꯥ, ꯏꯟꯗꯤꯌꯥꯒꯤ ꯃꯄꯥꯟ ꯑꯣꯏꯒꯦꯔꯥ, ꯃꯤ ꯄꯨꯝꯅꯃꯛꯅꯁꯨ ꯈꯪꯉꯦ ꯀꯅꯥꯅ ꯆꯨꯝꯃꯤ, ꯀꯅꯥ ꯂꯥꯜꯂꯦꯗ꯫ ꯍꯥ? ꯐꯔꯦ ꯍꯥꯏꯅꯁꯨ ꯈꯜꯂꯣ, ꯅꯣꯏ ꯏꯝꯐꯥꯜ ꯀꯥꯔꯛꯄ ꯉꯝꯒꯗ꯭ꯔꯣ? ꯍꯥ? ꯁꯨꯝ ꯍꯥꯟꯅꯒꯤ ꯑꯗꯨꯃꯥꯏꯅ, ꯏꯁ, ꯃꯣꯏꯗꯤ ꯀꯩꯅꯣꯅꯤ, ꯃꯄꯨ ꯄꯤꯖꯔꯒ, ꯍꯨꯏꯗ ꯄꯤꯖꯔꯒ, ꯑꯗꯨ ꯆꯥꯎꯈꯠꯂ ꯃꯄꯨ ꯆꯤꯛꯀꯦ ꯇꯧꯕ ꯄꯥꯔꯇꯤꯗꯨꯅꯦꯅ ꯇꯨꯡꯗꯒꯤ, ꯇꯨꯡꯗꯪ ꯆꯠꯂꯁꯨ ꯂꯩꯊꯣꯛ ꯂꯩꯊꯣꯛ ꯌꯦꯡꯅ ꯊꯥꯖꯔꯣꯏꯕ ꯅꯣꯏꯒꯤ ꯐꯨꯔꯨꯞꯁꯦ, ꯈꯪꯕ? ꯂꯩꯇꯨꯝꯅ ꯈꯔ ꯂꯪꯉꯛꯀꯦ, ꯃꯀꯣꯛ ꯐꯠꯇꯕꯅꯤ, ꯇꯨꯡꯗꯩ ꯂꯩꯇꯨꯝꯅ ꯂꯪꯉꯛꯄꯁꯨ ꯀꯥꯏꯅ ꯑꯗꯨꯃꯥꯏꯅ ꯑꯣꯏꯗꯣꯏꯅꯦꯕ, ꯈꯪꯉꯕ? ꯃꯄꯥꯟꯗ ꯆꯠꯂ ꯌꯥꯔꯣꯏ, ꯗꯦꯁꯥ ꯃꯐꯝ ꯆꯠꯂ ꯁꯨꯡꯌꯥ ꯌꯥꯔꯣꯏ꯫ ꯂꯥꯟ ꯐꯔꯦ, ꯁꯨꯡꯌꯥ ꯌꯥꯔꯣꯏ꯫ ꯅꯣꯏꯁꯤꯅꯦ ꯃꯤꯒꯤ ꯀꯩꯅꯣꯗ ꯁꯨꯝ ꯑꯣꯏꯕꯗꯣ, ꯑꯗꯨꯃꯥꯏꯅ ꯁꯨꯝ ꯑꯣꯏꯗꯣꯏꯅꯤ꯫ ꯐꯖꯅ ꯄꯦꯟꯗꯦ, ꯐꯖꯅ ꯄꯦꯟꯗꯦ, ꯐꯖꯅ ꯄꯦꯟꯗꯦ ꯑꯁꯤꯅꯤ꯫ ꯑꯣꯏ, ꯑꯩꯈꯣꯏꯒꯤ ꯇꯧꯕꯤꯃꯜꯁꯤꯡꯗꯣ ꯃꯁꯛ ꯈꯪꯉꯨꯅꯦꯍꯦ꯫ ꯈꯪꯕ? ꯇꯧꯕꯤꯃꯜꯁꯤꯡꯗꯣ ꯃꯁꯛ ꯈꯪꯉꯨꯅꯦꯍꯦ꯫ ꯅꯠꯇ꯭ꯔꯒꯅꯦ, ꯅꯣꯏꯒꯤ ꯀꯨꯀꯤꯁꯤꯡꯒꯤ, ꯅꯣꯏꯒꯤ ꯀꯩꯅꯣꯁꯤꯡꯒꯤꯅꯦ, ꯅꯣꯏ ꯀꯨꯀꯤ ꯈꯨꯠꯂꯥꯏ ꯄꯥꯏꯕꯁꯤꯡꯅ ꯅꯍꯥꯔꯣꯜ ꯃꯀꯣꯛꯇꯣ, ꯃꯣꯏ ꯃꯀꯣꯛꯁꯤꯡꯗꯨꯒ ꯇꯥꯟꯅꯔꯣ꯫ ꯑꯃꯃꯝꯗ ꯄꯨꯔꯥ ꯂꯣꯏꯁꯤꯜꯂꯁꯤ, ꯑꯩꯈꯣꯏꯁꯨ ꯋꯥꯔꯦ, ꯃꯩꯇꯩꯁꯤꯡꯁꯨ ꯋꯥꯔꯦ꯫ ꯑꯃꯨꯛꯇꯅꯦ, 1v1 ꯐꯨꯅꯕ, ꯈꯨꯗꯨꯝꯅ ꯐꯨꯅꯕ, ꯅꯠꯇ꯭ꯔꯒꯅ WWEꯒꯤ ꯇꯥꯏꯞꯇ ꯑꯗꯨꯃꯥꯏꯅ ꯇꯧꯕ꯫ ꯍꯦꯛ ꯍꯥꯔꯤꯕ ꯃꯤꯗꯣ, ꯍꯦꯛ ꯀꯩꯅꯣ ꯇꯧꯕ ꯃꯤꯗꯣ, ꯉꯝꯗꯕ ꯃꯤꯗꯣ, ꯈꯪꯕ? ꯅꯣꯡꯃꯩꯅ ꯊꯪ ꯊꯪ ꯀꯥꯞꯊꯣꯛꯅꯁꯦ ꯍꯥꯏꯔꯣ꯫ ꯉꯝꯃꯗ꯭ꯔꯥ ꯍꯪꯉꯨ꯫ ꯑꯗꯨ ꯑꯩꯈꯣꯏꯗꯤ ꯌꯥꯏꯌꯦ꯫ ꯈꯨꯠ ꯃꯁꯦꯟ ꯀꯥꯞꯅꯁꯤꯔ ꯌꯥꯏꯌꯦ, ꯈꯨꯠꯂꯥꯏ ꯃꯁꯦꯟ ꯀꯥꯞꯅꯁꯤꯔ ꯌꯥꯏꯌꯦ, ꯆꯥꯀꯨ ꯄꯥꯏꯔꯒ ꯀꯥꯞꯅꯁꯤꯔ ꯌꯥꯏꯌꯦ, ꯂꯣꯏꯅ ꯌꯥꯏꯌꯦ꯫ ꯑꯩꯈꯣꯏ ꯁꯨꯃꯥꯏꯅ ꯇꯧꯗꯤꯌꯦ꯫ ꯃꯔꯥꯜ ꯂꯩꯖꯗꯕ ꯑꯍꯟꯁꯤꯡ, ꯑꯉꯥꯡꯁꯤꯡꯗ ꯍꯥꯠꯇꯦ ꯈꯣꯠꯇꯦ, ꯅꯣꯏ ꯈꯛꯇꯅꯤꯌꯦ꯫ ꯅꯣꯏ ꯑꯗꯨꯁꯨ ꯉꯝꯕ꯭ꯔꯥ? ꯉꯝꯃꯣꯏ꯫ ꯅꯣꯏꯒꯤ ꯄꯥꯡꯒꯜ ꯍꯥꯏꯕꯨ, ꯑꯉꯥꯡꯁꯤꯡ, ꯅꯨꯄꯤ ꯑꯉꯥꯡꯁꯤꯡꯗ ꯈꯨꯠ ꯊꯥꯕ, ꯑꯗꯨ ꯈꯛꯇ꯫ ꯑꯙꯥ ꯃꯣꯔꯥꯏ ꯊꯕꯛ꯫ ꯑꯃꯨꯛꯀ ꯍꯥꯏꯒꯦ, ꯑꯙꯥꯃꯣꯔꯥ, ꯀꯨꯀꯤ ꯁꯛꯊꯨ ꯑꯙꯥꯃꯣꯔꯥ ꯉꯥꯛꯇ꯫ ꯁꯨꯡꯉꯝ ꯉꯝꯃꯣꯏ꯫ ꯏꯆꯤꯟ ꯏꯅꯥꯎ, ꯑꯩꯅ ꯉꯥꯡꯈꯤꯕ ꯁꯛꯈꯤꯕꯗ ꯑꯩꯈꯣꯏꯒꯤ ꯇꯥꯍꯩꯗꯕ ꯈꯣꯟ ꯁꯤꯖꯤꯟꯅꯒ ꯇꯥꯔꯁꯨ ꯃꯌꯥꯝ ꯉꯥꯛꯄꯤꯒꯅꯤꯀꯣ꯫ ꯇꯁꯦꯡꯅ ꯑꯩ ꯀꯨꯀꯤ ꯁꯛꯊꯨꯁꯤꯡꯁꯦ, ꯃꯣꯏꯅ ꯇꯧꯔꯛꯏ ꯊꯕꯛ ꯊꯧꯔꯝꯁꯤꯡꯁꯦ ꯑꯩ ꯌꯥꯝ ꯊꯤꯅ ꯄꯦꯟꯗꯕꯒꯤ ꯑꯩ ꯁꯨꯃꯥꯏꯅ ꯑꯩ ꯇꯥꯍꯩꯗꯕ, ꯑꯩ ꯍꯥꯏꯍꯩꯗꯕ ꯋꯥ ꯃꯌꯥꯝ ꯑꯃ ꯉꯥꯡꯈ꯭ꯔꯦ꯫ ꯃꯌꯥꯝ ꯋꯥꯔꯧꯕꯤꯔꯣꯏ, ꯁꯥꯎꯕꯤꯅꯨ꯫ ꯌꯥꯝ ꯊꯤꯅ ꯄꯦꯟꯗꯦ꯫ ꯋꯥꯔꯦ ꯇꯁꯦꯡꯅ, ꯑꯩꯈꯣꯏꯁꯨ ꯋꯥꯏ꯫ ꯃꯌꯥꯝ ꯄꯨꯝꯅꯃꯛꯁꯨ ꯂꯣꯏ ꯋꯥꯔꯝꯒꯅꯤ, ꯑꯩ ꯈꯪꯉꯤꯀꯣ꯫ ꯍꯟꯗꯛ ꯑꯩꯈꯣꯏꯒꯤ ꯂꯥꯟ ꯆꯠꯂꯤꯕ ꯑꯩꯈꯣꯏ ꯏꯆꯤꯟ ꯏꯅꯥꯎꯁꯤꯡ ꯀꯃꯥꯏ ꯋꯥꯔꯝꯒꯅꯤ, ꯑꯗꯨ ꯂꯣꯏꯔꯒ ꯌꯨꯝꯗꯁꯨ ꯐꯖꯅ ꯇꯨꯝꯕ ꯉꯝꯃꯝꯃꯣꯏꯗꯕ ꯑꯩꯈꯣꯏꯒꯤ ꯑꯍꯟ ꯑꯉꯥꯡ ꯀꯃꯥꯏꯅ ꯇꯨꯝꯕꯁꯨ ꯐꯖꯅꯁꯨ ꯉꯝꯃꯝꯃꯣꯏ ꯇꯧꯔꯤꯕ꯫ ꯃꯣꯏꯒꯤ ꯀꯨꯀꯤꯁꯤꯡꯁꯤꯅ ꯍꯥꯏꯗꯤ ꯃꯔꯥꯜ ꯂꯩꯖꯗꯕ ꯃꯤꯁꯤꯡ ꯁꯨꯃꯥꯏꯅ ꯍꯥꯠꯂꯤꯁꯦ꯫ ꯀꯔꯤꯝ ꯂꯥꯟ ꯆꯠꯂꯦ ꯀꯗꯥꯏ, ꯂꯥꯟ ꯆꯠꯇ꯭ꯔꯦ ꯀꯗꯥꯏ, ꯂꯥꯟ ꯆꯠꯄꯁꯨ ꯁꯨꯝ ꯁꯤ, ꯆꯠꯇꯕꯁꯨ ꯁꯨꯝ ꯁꯤ꯫ ꯂꯥꯟ, ꯑꯁ, ꯈꯪꯗꯦꯗ ꯀꯨꯀꯤꯁꯤꯡꯁꯦ ꯇꯁꯦꯡꯅꯀꯣ, ꯃꯣꯏꯁꯤꯡꯁꯦ ꯐꯖꯅꯅꯦ ꯅꯨꯡꯁꯤꯗꯦ, ꯃꯣꯏ ꯐꯨꯔꯨꯞꯁꯦ ꯅꯨꯡꯁꯤꯗꯦ ꯍꯥꯏꯗꯤ ꯂꯣꯏꯔꯦ, ꯂꯣꯏꯔꯦ ꯍꯥꯏꯁꯤꯅꯤ꯫ ꯃꯣꯏꯗꯤ ꯈꯪꯕ ꯀꯩꯝ ꯍꯥꯏꯅꯤꯡꯗꯦ꯫ ꯁꯤꯅ ꯃꯌꯥꯝ, ꯑꯩ ꯁꯨꯝ ꯄꯦꯟꯗꯕ ꯃꯌꯥꯝꯁꯦ ꯃꯌꯥꯝ ꯁꯨꯝ ꯉꯥꯡꯉꯝ ꯂꯩꯇꯥꯔꯗꯤ ꯑꯗꯨꯝ ꯌꯥꯔꯣꯏ꯫ ꯚꯤꯗꯤꯑꯣꯁꯦ ꯄꯨꯡꯈꯥꯏ ꯑꯃ ꯍꯦꯟꯒꯅꯤ꯫ ꯇꯁꯦꯡꯅꯀꯣ, ꯇꯁꯦꯡꯅ ꯅꯨꯡꯉꯥꯏꯇꯦ꯫ ꯑꯗꯨꯅ ꯑꯩꯅ ꯉꯥꯡꯈꯤꯕ ꯁꯛꯈꯤꯕꯗ ꯁꯣꯏ ꯑꯉꯥꯡ ꯌꯥꯎꯗꯕꯁꯨ ꯃꯌꯥꯝ ꯉꯥꯛꯄꯤꯅꯤꯀꯣ꯫ ꯉꯁꯤꯒꯤꯗꯤ ꯁ꯭ꯋꯥꯏꯗ ꯂꯣꯏꯁꯤꯟꯖꯔꯒꯦ꯫ ꯃꯩꯇꯩ ꯄꯣꯛꯄꯤ ꯏꯃꯥꯅ ꯌꯥꯏꯐꯔꯦ꯫